ꯂꯨꯄꯥ ꯌꯥꯏꯃꯒ ꯄꯣꯠ ꯆꯩ ꯍꯥꯞꯆꯤꯟ ꯈꯣꯠꯆꯤꯟ ꯇꯧꯖꯔꯨꯔꯤ ꯃꯌꯥꯝ꯫ ꯁꯤꯀꯥ ꯍꯥꯏꯐꯦꯠꯇꯪ ꯍꯥꯏ ꯍꯥꯏꯔꯣ꯫ ꯍꯥꯏꯔꯔꯣꯏ꯫ ꯅꯣ, ꯅꯣ꯫ ꯃꯥꯅ ꯀꯥꯎꯔꯕ ꯂꯤꯞꯁꯇꯤꯛ ꯇꯣꯜꯂꯦ, ꯃꯥ ꯆꯧꯕꯤꯅ ꯆꯨꯞꯄꯛꯄꯒꯤ꯫ ꯅꯪ ꯀꯥꯎꯔꯕꯣ? ꯑꯣꯏ, ꯆꯥ ꯍꯣꯏ ꯂꯣꯏ ꯀꯥꯎꯔꯕ ꯅꯨꯅꯥ? ꯅꯥꯎꯅꯨꯅ ꯍꯥꯏꯕ ꯆꯥꯎꯊꯣꯛꯑꯦ ꯃꯌꯨꯝ ꯆꯠꯂꯒ꯫ ꯆꯥꯎꯊꯣꯛꯇꯣꯏ ꯃꯤꯅꯦ, ꯃꯈꯨꯠꯇꯨ ꯆꯥꯎꯔꯦ ꯑꯗꯨꯒ꯫ ꯆꯥꯎꯊꯣꯛꯑꯦ ꯈꯪꯉꯕ? Hello everyone and welcome back ꯃꯌꯥꯝ꯫ ꯁꯤ ꯅꯥꯀꯟꯁꯦ ꯈꯨꯖꯤ ꯁꯤꯕ ꯌꯥꯗ꯭ꯔꯦ, ꯑꯗꯨ ꯊꯥꯎꯅ ꯄꯣꯛꯈꯤꯗꯅꯀꯣ꯫ ꯑꯗꯣ ꯕꯣꯕꯣ ꯍꯣꯏꯗ ꯆꯠꯂꯤꯕ ꯃꯉꯥꯜ ꯂꯩꯕꯤꯒꯤꯗꯤ ꯕꯦꯟꯙꯧ ꯍꯣꯏꯗ ꯇꯥꯔꯦꯀꯣ꯫ ꯑꯗꯣ ꯃꯌꯥꯝ ꯕ꯭ꯔꯤꯟꯗꯥꯕꯣꯟ ꯆꯠꯈ꯭ꯔꯦ꯫ ꯕ꯭ꯔꯤꯟꯗꯥꯕꯣꯟꯗ꯫ ꯑꯩꯈꯣꯏ ꯃꯥꯝꯆꯧꯅ ꯀꯧꯔꯛꯏꯅꯦꯕ, ꯑꯩꯈꯣꯏ ꯃꯃꯥꯒꯤ ꯃꯌꯥꯝꯕꯅ꯫ ꯂꯥꯏꯔꯨꯛ ꯁꯦꯝꯕ ꯆꯠꯈꯤ꯫ ꯕ꯭ꯔꯤꯟꯗꯥꯕꯣꯟꯗ ꯍꯩꯔꯨꯛ ꯁꯦꯝꯕ ꯆꯠꯈꯤꯌꯦ꯫ ꯑꯗꯣ ꯃꯌꯥꯝ ꯕ꯭ꯂꯣꯒꯁꯦ ꯑꯗꯨꯝ ꯌꯦꯡꯃꯤꯟꯅꯁꯤ ꯃꯌꯥꯝꯅ ꯐꯨꯜ ꯑꯣꯏꯅ꯫ ꯑꯗꯣ ꯑꯩ ꯐꯥꯔꯁꯇ ꯏꯟꯇ꯭ꯔꯣ ꯇꯧꯕ ꯅꯪꯖꯍꯧꯗ꯭ꯔꯦ꯫ ꯑꯩꯗꯤ ꯏꯪꯉꯝꯗꯅ ꯑꯩꯗꯤ ꯁ꯭ꯋꯦꯇꯔꯒ ꯂꯤꯠꯅ ꯂꯥꯛꯏ꯫ ꯑꯩꯗꯤ ꯏꯪꯗꯦ ꯉꯣ꯫ ꯅꯅꯥꯎꯕꯤ ꯍꯣꯏꯁꯨ, ꯁꯅꯥꯅꯨ ꯍꯣꯏꯁꯨ ꯌꯥꯎꯔꯛꯏ꯫ ꯑꯗꯣ ꯃꯌꯥꯝ ꯆꯠꯂꯒ ꯌꯦꯡꯃꯤꯟꯅꯁꯤ꯫ ꯀꯔꯤ ꯈꯨꯟꯗꯅꯣ ꯍꯥꯏꯕꯗꯤꯀꯣ, ꯂꯨꯄꯥꯏꯕꯔꯤ ꯍꯥꯏꯔꯤꯕ ꯈꯨꯟꯗꯨꯅꯤ ꯃꯌꯥꯝ꯫ ꯂꯨꯄꯥꯕꯥꯔꯤ꯫ ꯂꯨꯄꯥꯏꯕꯔꯤ꯫ ꯑꯗꯨꯗꯤ ꯃꯌꯥꯝ ꯆꯠꯂꯒ ꯌꯦꯡꯃꯤꯟꯅꯔꯁꯤ꯫ ꯅꯨꯡꯁꯤꯕꯅ ꯍꯨꯏꯁꯤꯡꯁꯦ ꯌꯥ, ꯀꯩꯅꯣ ꯃꯆꯨ ꯉꯥꯛꯇꯅꯤꯅꯦ꯫ ꯖꯣꯝ ꯖꯣꯝ ꯂꯥꯎꯏꯉꯣ꯫ ꯀꯁꯥꯔ ꯑꯦꯟꯖꯦꯜꯒꯤ ꯃꯄꯥꯝꯂꯣꯝꯒꯤ ꯈꯨꯟꯗ꯫ ꯑꯗꯨꯗꯤ ꯃꯌꯥꯝ ꯕ꯭ꯂꯣꯒꯁꯦ ꯌꯦꯡꯃꯤꯟꯅꯔꯁꯤ꯫ ꯈꯤꯇꯪ ꯀꯟꯅ ꯁꯥꯏꯌꯨꯗꯅ ꯑꯗꯣ꯫ ꯒꯨꯂꯥꯞ ꯀꯧꯕꯤ ꯂꯩꯅꯨꯡꯁꯤ, ꯅꯪꯗꯤ ꯂꯩꯀꯣꯜꯒꯤ ꯔꯥꯅꯤꯅꯤ, ꯅꯪꯕꯨ ꯀꯦꯟꯈꯤꯅꯤ ꯈꯟꯕꯗ ꯊꯋꯥꯏꯁꯦ ꯇꯠꯊꯔꯦꯅꯦ ꯊꯃꯣꯏꯁꯦ꯫ ꯁꯦꯁ꯫ ꯇꯥꯕꯒꯤ ꯃꯐꯝꯗ ꯌꯧꯗꯣꯔꯦ ꯁꯤꯗꯒꯤ꯫ ꯑꯍꯥꯟꯕ ꯈꯨꯟ꯫ ꯑꯍꯥꯟꯕ, ꯁꯤꯗꯤ ꯃꯌꯥꯡ ꯇꯥꯕ ꯂꯣꯏꯈ꯭ꯔꯦꯗꯅ, ꯁꯤꯒꯤ ꯂꯩꯕ ꯃꯟꯗꯤꯔꯁꯦ, ꯃꯍꯥꯗꯦꯕ ꯃꯟꯗꯤꯔꯁꯦ ꯁꯤꯗꯩ ꯍꯧꯅ ꯃꯩꯇꯩ ꯇꯥꯗꯣꯏꯅꯦꯕ꯫ ꯃꯟꯗꯤꯔ ꯅꯝꯃꯣ꯫ ꯁꯦ꯫ ꯍꯟꯗꯛ ꯁꯪ ꯀꯥꯔꯤꯅꯦ꯫ ꯍꯟꯗꯛ ꯁꯪ ꯀꯥꯔꯤꯅꯦ꯫ ꯑꯩꯈꯣꯏꯒꯤꯅꯦ ꯌꯨꯝ ꯁꯥꯕ ꯀꯩꯅꯣ ꯃꯤꯁꯇ꯭ꯔꯤꯅ ꯇꯧꯔ ꯁꯥꯔꯤꯅꯦꯕ ꯁꯤꯗꯤ꯫ ꯑꯩꯈꯣꯏ ꯌꯧꯔꯦ꯫ ꯊꯧꯖꯟꯈ꯭ꯔꯣ꯫ ꯑꯩꯉꯣꯟꯗ ꯈꯨꯝꯃꯨ ꯈꯥꯡꯉꯣꯏ ꯚꯥꯏ, ꯉꯝꯃꯨ ꯉꯝꯃꯨ꯫ ꯍꯩ꯫ ꯌꯧꯔꯦ꯫ ꯃꯉꯥꯜ ꯂꯩꯕꯤ꯫ ꯃꯨꯅꯨ, ꯃꯨꯅꯨ, ꯕꯦꯟꯗꯧ ꯍꯣꯏ ꯌꯧꯔꯦꯅꯦ꯫ ꯅꯪ ꯑꯍꯥꯟꯕ ꯂꯥꯛꯆꯔꯤ ꯕꯦꯟꯗꯧ ꯍꯣꯏꯗ꯫ ꯇꯨ, ꯕꯦꯟꯗꯧ ꯍꯣꯏ ꯌꯧꯔꯦ꯫ ꯇꯨ, ꯃꯣꯏ 12ꯒꯤ ꯙꯨꯞꯀ ꯊꯥꯔꯝꯃꯦ꯫ ꯑꯩꯈꯣꯏ ꯅꯣꯡ ꯇꯥꯕꯅꯤꯅ ꯊꯦꯡꯉꯦ ꯂꯥꯛꯄꯗ꯫ ꯑꯣꯏ ꯃꯥꯏ꯫ ꯑꯣ, ꯂꯥꯡꯉꯕꯅꯦ꯫ ꯕꯣꯛꯆꯥ? ꯆꯥ ꯇꯣꯝꯕꯤꯗꯤ? ꯆꯥ ꯇꯣꯝꯕꯤꯗꯤ? ꯆꯥ ꯇꯣꯝꯕꯤ ꯑꯣꯏꯗꯤ꯫ ꯂꯥ, ꯂꯥ꯫ ꯂꯩ, ꯂꯩ, ꯂꯩ꯫ ꯆꯪꯉꯦ, ꯃꯥ ꯆꯪꯉꯦ꯫ ꯑꯩꯅ ꯍꯥꯏꯔꯤꯃꯤ ꯅꯪ ꯒꯥꯔꯤꯗ ꯂꯥꯛꯑꯣ ꯍꯥꯏꯅ ꯍꯥꯏꯔ ꯃꯥ ꯍꯜꯂꯛꯑꯦ꯫ ꯀꯅꯥꯅꯣ? ꯇꯣꯝꯕꯤ, ꯅꯣꯅꯣ꯫ ꯑꯩꯈꯣꯏ ꯆꯥ ꯇꯣꯝꯕꯤꯁꯤ ꯁꯤꯒ ꯂꯩꯔꯝꯃꯦ ꯇꯨ꯫ ꯃꯥꯔꯦꯅꯦ꯫ ꯀꯩꯅꯣ ꯁꯤꯕꯣ? ꯃꯨꯅꯣ꯫ ꯍꯧꯒꯠꯂꯦꯅꯦ꯫ ꯃꯥ ꯌꯥꯝ ꯏꯪ ꯇꯞꯊꯅꯔꯦ, ꯀꯃꯥꯏꯅ ꯇꯧꯔꯤꯅꯣ? ꯇ꯭ꯔꯨꯁꯅꯥ ꯊꯣꯛꯂꯛꯇꯦꯅꯦ ꯑꯣꯛꯄꯒ꯫ ꯁꯝ ꯅꯨꯡꯒ ꯂꯣꯏ ꯐꯥ ꯂꯣꯏꯔꯦ꯫ ꯃꯌꯥꯝꯁꯦ ꯑꯩꯈꯣꯏ ꯕꯕꯣꯛ ꯂꯩꯔꯦ ꯇꯨ꯫ ꯃꯨꯅꯨ, ꯕꯦꯙꯧ ꯈꯣꯏꯔꯝꯃꯨꯁꯦ꯫ ꯂꯥꯎ꯫ ꯕꯦꯙꯧ, ꯕꯦꯙꯧ꯫ ꯕꯦꯙꯧ꯫ ꯅꯪ ꯃꯀꯨꯗꯣ ꯀꯩꯗꯧꯔꯦ? ꯃꯩꯅ꯫ ꯃꯩꯅ ꯄꯣꯛꯄ꯫ ꯊꯥꯎꯗ꯫ ꯀꯥꯏ ꯆꯠꯈ꯭ꯔꯒꯦ? ꯀꯥꯏ ꯆꯠꯈ꯭ꯔꯒꯦ ꯅꯆꯥ? ꯑꯩꯁ꯫ ꯑꯩ ꯏꯆꯥꯗꯤ ꯀꯩꯗꯧꯔꯦ? ꯃꯤꯅ ꯑꯝꯇ ꯃꯥ ꯉꯛꯏꯁꯦ ꯌꯦꯡꯉꯨ ꯃꯤ ꯃꯌꯥꯝꯁꯤꯒ꯫ ꯀꯩꯅꯣ ꯅꯨꯅꯨ? ꯀꯅꯥ ꯐꯝꯕꯅꯣ? ꯃꯨꯅꯨ ꯀꯩꯅꯣ, ꯚꯥꯏ ꯀꯩꯅꯣ ꯐꯝꯕꯗꯣ, ꯖꯒꯥꯒꯁꯨ ꯑꯔꯨꯝꯗꯣ ꯐꯝꯕꯗꯣ꯫ ꯀꯅꯥ ꯑꯃ, ꯑꯣ, ꯀꯞꯅꯤꯡꯉꯦ, ꯀꯞꯅꯤꯡꯉꯦ꯫ ꯀꯞꯀꯗ꯭ꯔꯅꯦ? ꯀꯞꯄꯣꯏꯗ꯫ ꯀꯩꯗꯧꯕ ꯀꯞꯇꯣꯏꯅꯣ ꯀꯣ? ꯗꯥ ꯃꯣꯏꯗꯣ ꯅꯤꯡꯁꯤꯡꯉꯛꯏꯕ꯫ ꯅꯆꯥꯅꯨꯄꯤ ꯂꯥꯛꯈ꯭ꯔꯦ꯫ ꯆꯥ, ꯑꯩꯈꯣꯏꯗꯨꯗ ꯊꯛꯎꯁꯤ ꯂꯥꯎ꯫ ꯃꯌꯥꯝ, ꯚꯤꯗꯤꯑꯣꯁꯦ ꯃꯔꯛ ꯊꯠꯂꯒꯀꯣ, ꯃꯌꯥꯝꯗ ꯐꯖꯕ ꯕꯦꯒ ꯑꯃꯈꯛ ꯎꯠꯆꯔꯝꯒꯦ ꯃꯌꯥꯝ꯫ ꯑꯗꯨꯗꯤ ꯑꯩꯈꯣꯏꯒꯤ ꯏꯟꯗꯤꯌꯥꯒꯤ ꯕ꯭ꯔꯦꯟꯅꯤ, ꯃꯃꯤꯡꯅ ꯖꯣꯒ ꯍꯥꯏꯔꯤꯕ ꯕ꯭ꯔꯦꯟꯗꯒꯤ ꯂꯥꯛꯄꯅꯤꯀꯣ꯫ ꯁꯤꯒꯤ ꯕꯦꯒꯁꯦ ꯌꯥꯝ ꯁ꯭ꯇꯥꯏꯂꯤꯁ ꯑꯣꯏꯕ, ꯃꯌꯥꯝꯅ ꯎꯕꯗꯁꯨ ꯐꯖꯒꯅꯤ ꯍꯥꯏꯅꯁꯨ ꯈꯜꯂꯤ꯫ ꯑꯩꯒꯤ ꯃꯤꯠꯇꯁꯨ ꯌꯥꯝ ꯐꯖꯩꯌꯦꯕꯀꯣ, ꯃꯌꯥꯝꯅꯁꯨ ꯄꯥꯝꯒꯅꯤ ꯍꯥꯏꯅ ꯈꯜꯂꯤ꯫ ꯎꯔꯕꯁꯦ ꯌꯥꯝ ꯁ꯭ꯇꯥꯏꯂꯤꯁ ꯑꯣꯏꯗ꯭ꯔꯥ? ꯃꯥꯒꯤ ꯁ꯭ꯋꯥꯏ ꯄꯥꯏꯐꯝꯒꯁꯦ ꯂꯦꯗꯔꯒ ꯑꯣꯏꯔꯒ ꯌꯦꯡꯉꯣꯍꯦ, ꯁꯥꯊꯤꯅ ꯃꯑꯣꯡ ꯇꯥꯗ꯭ꯔꯁꯦ? ꯎꯔꯕꯁꯦ ꯃꯑꯣꯡ ꯌꯥꯝ ꯇꯥꯕꯅꯦ, ꯌꯥꯝ ꯐꯖꯕꯅꯦꯕꯀꯣ꯫ ꯑꯗꯨꯅꯤ, 100% ꯚꯦꯒꯟꯁꯨ ꯑꯣꯏꯕ, ꯑꯩꯈꯣꯏꯒꯤ ꯏꯟꯗꯤꯌꯥꯒꯤ ꯕ꯭ꯔꯦꯟꯁꯨ ꯑꯣꯏꯕ, ꯍꯦꯟ ꯀ꯭ꯔꯥꯐꯇꯦꯗꯁꯨ ꯑꯣꯏꯕ, ꯌꯥꯝ ꯁ꯭ꯇꯥꯏꯂꯤꯁ ꯑꯣꯏꯕ ꯃꯌꯥꯝ꯫ ꯁꯤꯒꯤ ꯕꯦꯒꯁꯦꯀꯣ, ꯑꯩꯈꯣꯏꯒꯤ ꯂꯦꯗꯤꯁꯀꯤ ꯕꯦꯒꯄꯨ ꯑꯣꯏꯔꯣ, ꯂꯦꯗꯤꯁ ꯋꯥꯂꯦꯠ, ꯃꯦꯟ ꯋꯥꯂꯦꯠ ꯍꯥꯏꯔꯤꯕ ꯑꯩꯈꯣꯏꯒꯤ ꯁꯤꯖꯤꯟꯅꯒꯗꯕ ꯋꯥꯂꯦꯠ, ꯑꯩꯈꯣꯏꯒꯤ ꯃꯊꯧ ꯇꯥꯕꯀꯣ, ꯕꯦꯒꯁꯤꯡꯗ ꯑꯣꯏꯔꯣꯀꯣ, ꯂꯦꯞꯇꯣꯞ ꯕꯦꯒꯄꯨ ꯑꯣꯏꯔꯣ, ꯑꯗꯨꯒꯨꯝꯕꯁꯤꯡꯁꯦ ꯂꯣꯏꯅ ꯐꯪꯒꯅꯤ ꯍꯥꯏꯔꯤꯕ ꯖꯣꯒꯁꯤꯗꯒꯤꯀꯣ꯫ ꯑꯗꯣ ꯖꯣꯒꯁꯦ, ꯖꯣꯒ ꯍꯥꯏꯅ ꯏꯔꯤꯁꯦ ꯎꯔꯕꯁꯦ ꯃꯌꯥꯝ ꯁꯥꯊꯤꯅꯁꯨ ꯐꯖꯕꯅꯤ, ꯄꯥꯏꯕꯗꯁꯨ ꯏꯁꯥꯅ ꯀꯝꯐꯔꯠ ꯑꯣꯏꯕ ꯃꯊꯧ ꯇꯥꯏꯅꯀꯣ꯫ ꯑꯗꯨꯒꯩꯗꯤ ꯌꯦꯡꯉꯣ ꯃꯌꯥꯝ, ꯃꯥꯒꯤꯁꯦ ꯌꯦꯡꯉꯣ, ꯁꯤꯈꯩꯁꯦ ꯀꯌꯥꯈꯛ ꯌꯥꯎ꯫ ꯖꯣꯒꯀꯤ ꯕ꯭ꯔꯦꯟꯁꯦ ꯏꯟꯗꯤꯌꯟ ꯕ꯭ꯔꯦꯟꯁꯨ ꯑꯣꯏꯔꯕ, 100% ꯚꯦꯒꯟꯁꯨ ꯑꯣꯏꯔꯦ, ꯄꯦꯇꯥ ꯑꯦꯄ꯭ꯔꯨꯞꯁꯨ ꯑꯣꯏꯕ, ꯍꯦꯟ ꯀ꯭ꯔꯥꯐꯇꯦꯗꯁꯨ ꯑꯣꯏꯕ ꯕ꯭ꯔꯦꯟꯅꯤ꯫ ꯑꯩꯗꯤ ꯌꯥꯝ ꯄꯥꯝꯃꯦꯀꯣ꯫ ꯑꯗꯣ ꯑꯩꯗꯤ ꯁꯥꯊꯤꯅ ꯄꯥꯝꯃꯦ ꯑꯩꯒꯤ ꯁꯤꯒꯤ ꯕꯦꯒꯁꯦ꯫ ꯑꯗꯣ ꯃꯌꯥꯝꯅꯁꯨ ꯄꯥꯝꯒꯅꯤ ꯍꯥꯏꯅ ꯈꯜꯂꯤ꯫ ꯑꯗꯣ ꯁꯤꯒꯨꯝꯕ ꯁꯤꯗ ꯅꯠꯇꯅ ꯚꯦꯔꯥꯏꯇꯤꯁ ꯃꯌꯥꯝ ꯑꯃ ꯂꯩꯕ, ꯃꯈꯜ ꯃꯈꯜ ꯗꯤꯖꯥꯏꯟꯗꯣꯀꯣ꯫ ꯑꯗꯣ ꯃꯌꯥꯝꯅ ꯄꯥꯝꯕ ꯇꯥꯔꯒꯗꯤ ꯑꯩ ꯗꯤꯁꯀ꯭ꯔꯤꯞꯁꯟꯗ ꯂꯤꯡꯛ ꯍꯥꯞꯆꯔꯝꯃꯒꯦ, ꯐꯣꯂꯣ ꯇꯧꯁꯟꯕꯤꯔꯣ꯫ ꯑꯗꯨꯒ ꯆꯪꯉꯒ ꯑꯣꯔꯗꯔ ꯇꯧꯁꯟꯕꯤꯔꯣ꯫ ꯍꯥꯏꯔꯤꯕ ꯑꯩꯒꯤ ꯀꯨꯄꯟ ꯀꯣꯗ YTJAIPHABI 12 ꯁꯤ ꯁꯤꯖꯤꯟꯅꯔꯒꯗꯤꯀꯣ, ꯑꯗꯣ 12% ꯑꯣꯐ ꯐꯪꯒꯅꯤ꯫ ꯑꯩ ꯀꯨꯄꯟ ꯀꯣꯗꯁꯦ ꯑꯩ ꯃꯈꯥꯗ ꯗꯤꯁꯀ꯭ꯔꯤꯞꯁꯟꯗ ꯍꯥꯞꯆꯤꯟꯖꯔꯝꯃꯒꯦ꯫ ꯑꯗꯨꯗꯤ ꯃꯌꯥꯝ ꯁꯨꯡꯁꯣꯏ ꯁꯣꯏꯗꯅ ꯑꯣꯔꯗꯔ ꯇꯧꯁꯟꯕꯤꯔꯣ꯫ ꯑꯩ ꯀꯨꯄꯟ ꯀꯣꯗꯇꯣ ꯁꯤꯖꯤꯟꯅꯔꯒ 12% ꯗꯤꯁꯀꯥꯎꯟ ꯐꯪꯒꯅꯤ꯫ ꯑꯗꯨꯗꯤ ꯖꯣꯒꯀꯤ ꯄ꯭ꯔꯣꯗꯛ ꯑꯦꯅꯤ ꯑꯁꯤ ꯅꯠꯇꯕꯗꯅꯦ, ꯖꯣꯍꯣ ꯖꯣꯒꯀꯤ ꯄ꯭ꯔꯣꯗꯛꯁꯤꯡ ꯂꯩꯕ ꯃꯇꯝꯗꯀꯣ, ꯑꯗꯨꯗꯤ ꯃꯌꯥꯝ ꯆꯪꯉꯒ ꯆꯦꯛ ꯑꯥꯎꯠ ꯇꯧꯁꯟꯕꯤꯔꯣ꯫ ꯃꯃꯥꯍꯣꯏ ꯂꯥꯏ ꯈꯨꯔꯝꯅꯕ ꯀꯟꯅ ꯁꯤꯜ ꯂꯥꯡꯉꯤ꯫ ꯁꯤꯒ ꯑꯩꯈꯣꯏꯒꯤ ꯂꯥꯏꯅꯤꯡꯊꯧꯁꯤꯡ ꯊꯝꯃꯦ꯫ ꯆꯥꯛ ꯌꯦꯟꯁꯥꯡꯁꯨ ꯂꯣꯏ ꯂꯣꯏꯔꯝꯃꯦ꯫ ꯆꯥ ꯅꯨꯅꯨꯁꯨ ꯂꯥꯛ ꯂꯩꯔꯝꯃꯦ꯫ ꯈꯨꯖꯥꯏ ꯃꯌꯥꯝꯁꯦ ꯌꯦꯡꯉꯨꯅꯦ꯫ ꯁꯤ ꯆꯥꯔꯣ? ꯃꯣꯆꯨꯕꯤꯅ ꯍꯤꯟꯖꯥꯡ ꯐꯖꯅ ꯁꯤꯜ ꯂꯥꯡꯉꯝꯃꯦ꯫ ꯀꯩꯀꯩ ꯍꯤꯟꯖꯥꯡꯅꯣꯗꯤ ꯈꯪꯗ꯭ꯔꯦ, ꯃꯅꯝꯗꯤ ꯅꯨꯡꯁꯤꯕꯅ ꯂꯣꯏꯔꯦ ꯆꯪꯉꯛꯄꯗ ꯆꯥꯛꯈꯨꯝꯁꯤꯗ꯫ ꯉꯥꯁꯤꯡ ꯊꯣꯡꯕ, ꯑꯗꯨꯗꯩꯗꯤ ꯁꯤ ꯏꯂꯤꯁꯥ ꯊꯣꯡꯕ꯫ ꯂꯨꯄꯥ ꯄꯥꯝꯕꯤ ꯊꯣꯡꯕ꯫ ꯑꯣ꯫ ꯁꯒꯣꯜꯍꯋꯥꯏ ꯊꯣꯡꯕ ꯂꯩꯔꯦ꯫ ꯍꯥꯎꯔꯅꯤ, ꯍꯥꯎꯔꯅꯤ꯫ ꯃꯅꯝ ꯅꯨꯡꯁꯤꯔꯦ꯫ ꯑꯗꯨ ꯁꯤꯅ ꯀꯩꯅꯣ ꯁꯦ? ꯁꯤ ꯁꯂꯥꯠꯂꯣ ꯁꯤꯅ? ꯑꯣ꯫ ꯐꯖꯅ ꯍꯣꯔꯦꯟ ꯑꯃꯨꯛ ꯌꯦꯡꯍꯜꯂꯛꯑꯒꯦ ꯃꯊꯦꯜ ꯃꯌꯥꯝꯁꯦ꯫ ꯄꯨꯈꯝ ꯃꯌꯥꯝ ꯂꯣꯟꯅꯔꯒ ꯂꯩꯔꯁꯦ꯫ ꯁꯤꯒ ꯇꯦꯡꯀꯣꯠ ꯃꯌꯥꯝ ꯂꯩꯔꯦ, ꯈꯨꯖꯥꯏ ꯁꯤꯒ ꯂꯩꯔꯦ꯫ ꯑꯗꯩꯗꯤ ꯄꯨꯈꯝ ꯃꯌꯥꯝ ꯂꯩꯔꯦ꯫ ꯄꯨꯄꯨ ꯆꯧꯕꯤꯅ ꯑꯩꯈꯣꯏ ꯃꯅꯨ ꯃꯅꯨꯗ ꯀꯩ ꯍꯥꯏꯅꯣꯅꯦ? ꯑꯉꯥꯡꯗ ꯀꯩ ꯍꯥꯏꯅꯣꯅꯦ? ꯍꯤꯒꯠꯇ ꯌꯥꯗꯕ ꯍꯤꯒꯠ꯫ ꯑꯣꯏ, ꯍꯤꯒꯠꯇ ꯌꯥꯗꯕ ꯍꯤꯒꯠꯆꯅꯩꯅꯤ ꯃꯥꯏꯁꯦ꯫ ꯀꯩꯁꯨ ꯅꯠꯇꯦ꯫ ꯃꯇꯝ ꯂꯦꯜꯂꯤꯅꯦꯕ꯫ ꯍꯥꯏꯐꯦꯠꯇꯪ ꯃꯆꯤꯟꯁꯦ ꯄꯩꯔꯞ ꯂꯦꯡꯉꯦ ꯑꯗꯨ꯫ ꯃꯇꯝ ꯂꯦꯜꯂꯤꯅꯦꯕ ꯃꯥꯏꯁꯦ꯫ ꯂꯥꯛꯑꯅꯤꯗꯅ ꯍꯤꯒꯠꯂ ꯆꯠꯈꯤꯒꯦ꯫ ꯍꯤꯒꯠꯂ ꯆꯠꯈꯤꯒꯦ꯫ ꯑꯗꯨꯅꯤ, ꯂꯥꯛꯑꯣ, ꯂꯥꯛꯑꯣ, ꯑꯗꯨꯗ ꯊꯛꯑꯁꯤ ꯂꯥꯛꯑꯣ꯫ ꯑꯆꯥꯄꯣꯠ ꯆꯥꯃꯤꯟꯅꯔꯤ ꯃꯣꯃꯣ ꯁꯣꯝꯕꯤꯒ꯫ ꯂꯤꯇꯜ ꯍꯥꯔꯠ꯫ ꯊꯨꯝꯕ꯭ꯔꯥ? ꯌꯥꯝ ꯊꯨꯝꯃꯦ꯫ ꯃꯉꯥꯜꯂꯩꯕꯤ ꯂꯩꯔꯦ, ꯃꯉꯥꯜꯂꯩꯕꯤ ꯂꯝꯍꯦꯜꯂꯤꯁꯦ ꯀꯩ ꯋꯥꯠꯂꯤ ꯕꯌꯥꯁꯦ, ꯀꯩ ꯋꯥꯠꯂꯤ ꯕꯌꯥꯁꯦ, ꯀꯩ ꯋꯥꯠꯂꯤ? ꯀꯩ, ꯀꯞꯇꯅ ꯂꯩꯔꯝꯃꯤꯅꯦ, ꯀꯩꯗꯧꯕ ꯀꯞꯄꯤꯅꯣꯅꯦ? ꯀꯅꯥ? ꯀꯅꯥ? ꯀꯀꯥ ꯅꯨꯡꯁꯤꯗꯦ꯫ ꯂꯥ, ꯂꯥ, ꯂꯥ꯫ ꯀꯅꯥꯅꯣꯅꯦ? ꯗꯤ ꯃꯃꯥ ꯂꯩꯁꯤꯗꯤ, ꯂꯥꯛꯑꯣ, ꯂꯥꯛꯑꯣ, ꯂꯥꯛꯑꯣ꯫ ꯃꯃꯥꯗ ꯂꯥꯛꯑꯣꯁꯦ꯫ ꯃꯃꯥ ꯃꯈꯨꯠ ꯅꯥꯕꯁꯤꯅ ꯃꯃꯥꯅ ꯄꯝꯗꯕ꯫ ꯑꯩ ꯇꯧꯒꯦ꯫ ꯀꯩꯅꯣꯅꯦ? ꯂꯥꯛꯑꯣ, ꯂꯥꯛꯅꯤꯡꯉꯤꯁꯤꯗꯤ ꯑꯩ ꯅꯥꯛꯇ꯫ ꯑꯣ, ꯅꯣ꯫ ꯑꯣ, ꯇꯧꯕꯤꯔꯨꯅꯦ꯫ ꯇꯧꯕꯤꯔꯨꯅꯦ, ꯑꯉꯥꯎꯕꯤ꯫ ꯂꯥ, ꯂꯥ꯫ ꯇꯧꯕꯤꯔꯨꯅꯦ꯫ ꯂꯥ, ꯂꯥ꯫ ꯀꯞꯄꯛꯀꯅꯨ꯫ ꯁꯦ, ꯄꯄꯥꯅ ꯑꯝꯇ ꯀꯣꯜ ꯇꯧꯔꯛꯑꯣ ꯍꯥꯏ꯫ ꯄꯄꯥꯅ ꯀꯣꯜ ꯇꯧꯔꯛꯑꯣ ꯍꯥꯏ꯫ ꯁꯤ ꯕꯣꯕꯣꯛ ꯂꯥꯏꯖꯣꯏ ꯇꯧꯅꯕ ꯇꯧꯔꯤꯁꯦ ꯎꯔꯕ ꯁꯦ? ꯂꯥꯏꯖꯣꯏ ꯇꯧꯔꯣ ꯍꯥꯏꯔ ꯁꯦ, ꯁꯦ꯫ ꯑꯩꯈꯣꯏꯁꯨ ꯂꯥꯏꯖꯣꯏ ꯇꯧꯊꯣꯛꯁꯤ ꯑꯗꯨꯗꯤꯀꯣ꯫ ꯇꯧꯔꯣ, ꯇꯧꯔꯣ, ꯈꯨꯔꯨꯝꯃꯣ꯫ ꯃꯥꯒ ꯃꯆꯥꯒ ꯇꯧꯔꯁꯤ ꯂꯥꯏꯖꯣꯏ꯫ ꯁꯦ, ꯈꯨꯠ ꯑꯝꯇ ꯄꯥꯏꯌꯨ, ꯑꯩꯉꯣꯟꯗ ꯁꯦ꯫ ꯆꯆꯥꯁꯦ ꯅꯪ ꯅꯨꯡꯁꯤꯗ꯭ꯔꯦꯀꯣ꯫ ꯃꯥ ꯉꯁꯤꯁꯦ ꯒꯣꯝꯒꯣꯝ ꯊꯛꯎꯒ ꯑꯝꯇ ꯌꯥꯈꯤꯗ꯭ꯔꯦꯅꯦ꯫ ꯄꯥꯝꯕꯤꯒꯦ, ꯅꯪ ꯙꯨꯞ ꯊꯥ ꯂꯥꯏ ꯈꯨꯔꯨꯝꯃꯣ, ꯆꯣ꯫ ꯄꯥꯝ ꯂꯥꯛꯇ꯭ꯔꯦ ꯑꯗꯣ꯫ ꯃꯤ ꯈꯔ ꯈꯔ ꯈꯪꯉꯦ ꯑꯗꯣ꯫ ꯈꯪꯉꯕꯅꯦ, ꯌꯦꯡꯉꯅꯦ, ꯌꯦꯡꯉꯅꯦ꯫ ꯅꯅꯁꯦ, ꯅꯅꯁꯦ꯫ ꯈꯪꯅꯔꯕ ꯆꯥꯅꯤꯅꯦ, ꯈꯪꯉꯕꯅꯦ꯫ ꯈꯪꯉꯕꯅꯦ꯫ ꯆꯆꯥꯅ ꯅꯨꯡꯁꯤ ꯇꯧꯔꯤꯗꯣ꯫ ꯈꯪꯉꯕꯅꯦ꯫ ꯆꯆꯥꯅ ꯅꯨꯡꯁꯤ ꯇꯧꯔꯤꯗꯣ꯫ ꯅꯨꯡꯁꯤ, ꯅꯨꯡꯁꯤ ꯍꯥꯏꯅ꯫ ꯇꯧꯕꯤꯕ ꯆꯆꯥꯅ꯫ ꯇꯧꯕ꯭ꯔꯥ? ꯑꯩꯈꯣꯏ ꯃꯥ ꯊꯋꯥꯏ ꯆꯥꯛꯏꯕꯁꯤ ꯍꯥꯡ ꯉꯝꯗꯅ꯫ ꯑꯋꯣꯏꯕꯩꯅꯤꯅꯦ꯫ ꯀꯣꯛꯆꯥꯏꯕꯤꯒꯦ ꯇꯧꯕꯅꯦ꯫ ꯑꯩ ꯍꯥꯡꯗꯣꯛꯄꯤꯒꯦ꯫ ꯊꯥꯡ ꯄꯨꯔꯛꯑꯒ꯫ ꯆꯥꯛꯁꯨ ꯂꯣꯏꯔꯦ꯫ ꯑꯗꯣ ꯑꯩꯈꯣꯏ ꯆꯥꯛ ꯆꯥꯅꯕ ꯔꯦꯗꯤ ꯇꯧꯔꯤ꯫ ꯅꯅꯥꯎꯕꯤ ꯍꯣꯏ, ꯃꯃꯥ ꯍꯣꯏ ꯇꯧꯅ ꯄꯨꯟꯅ ꯌꯦꯟꯃꯤꯟꯅꯔꯤ꯫ ꯌꯦꯜꯂꯒ ꯄꯨꯊꯣꯛꯏ꯫ ꯆꯥꯛꯈꯨꯝꯗ ꯑꯩꯈꯣꯏ ꯃꯥꯡꯒꯣꯟꯗ ꯑꯣꯏꯅ ꯆꯥꯔꯅꯤ꯫ ꯑꯩꯈꯣꯏ ꯃꯉꯥꯜꯂꯩꯕꯤꯁꯦꯀꯣ, ꯁꯪꯒꯣꯝ ꯊꯛꯎꯒ ꯌꯥꯗ꯭ꯔꯦ ꯃꯤ ꯃꯌꯥꯝꯁꯦ ꯎꯕꯗ ꯃꯥ꯫ ꯁꯪꯒꯣꯝ ꯊꯛꯎꯒ ꯌꯥꯈꯤꯗ꯭ꯔꯦ ꯇꯧꯔꯤꯁꯦ, ꯑꯩꯒꯤ ꯏꯆꯥ ꯊꯣꯏꯁꯦ꯫ ꯑꯩꯈꯣꯏ ꯃꯃꯥꯅ ꯀꯟꯅ ꯁꯤꯜꯂꯤ꯫ ꯑꯗꯨꯅ ꯁꯅꯥ ꯈꯨꯖꯥꯏ ꯏꯁꯤꯡ ꯊꯥꯡꯗꯣꯔꯛꯏ꯫ ꯑꯩꯈꯣꯏ ꯃꯥꯡꯒꯣꯟꯗ ꯑꯣꯏꯅ ꯆꯥꯔꯅꯤ ꯃꯌꯥꯝ꯫ ꯀꯩꯅꯣ? ꯍꯥꯎꯕ꯭ꯔꯥ? ꯀꯩꯅꯣ ꯍꯥꯎꯕ꯭ꯔꯥ? ꯂꯨꯄꯥ ꯃꯝꯕꯤꯒꯁꯦ꯫ ꯇ꯭ꯔꯨꯁꯅꯥ꯫ ꯆꯥꯕ ꯂꯣꯏꯔꯝꯃꯦꯕ ꯇ꯭ꯔꯨꯁꯅꯥꯒꯤꯗꯣ꯫ ꯅꯝꯒꯦ ꯇꯧꯕ꯫ ꯃꯥꯆꯧꯕꯤ ꯀꯝꯗꯧꯒꯦ? ꯕꯣꯛꯆꯥ ꯅꯪꯗꯤ? ꯍꯥꯎꯏ, ꯍꯥꯎꯏ꯫ ꯍꯥꯎꯕ꯭ꯔꯕ? ꯑꯩꯒꯤ ꯆꯥꯛ ꯍꯤꯟꯖꯥꯡ ꯀꯔꯝꯕ? ꯑꯩꯈꯣꯏ ꯃꯨꯅꯨ ꯁꯨꯃꯥꯏꯅ ꯁꯥꯟꯅꯔ ꯂꯩꯔꯦ ꯑꯗꯨ ꯕꯣꯕꯣꯛꯀ꯫ ꯄꯤꯗ꯭ꯔꯦꯕ꯫ ꯀꯔꯝꯕꯅꯣ ꯁꯤꯔꯣ? ꯆꯥꯎꯏ, ꯆꯥꯎꯏ, ꯂꯨꯄꯥ ꯑꯃ ꯌꯥꯝ꯫ ꯃꯌꯥꯝꯁꯤꯅ ꯉꯥꯇꯣꯏ ꯊꯣꯡꯕ ꯃꯌꯦꯛꯁꯦ ꯁꯦꯡꯉꯨ ꯌꯥꯗ꯭ꯔꯦ꯫ ꯁꯤꯅ ꯉꯥꯆꯦꯡ, ꯔꯧ, ꯂꯨꯄꯥ ꯃꯥꯟꯕꯤ ꯊꯣꯡꯕ, ꯉꯥ ꯕꯖꯥ, ꯁꯂꯥꯗ ꯆꯥꯖꯔꯒꯦ꯫ ꯏꯁꯤꯡꯁꯤꯒ ꯂꯩꯔꯦ꯫ ꯀꯩꯅꯣ ꯍꯥꯏꯅ ꯃꯥꯏꯗꯣ? ꯂꯣꯏ ꯃꯉꯥ ꯂꯧꯔ ꯂꯥꯛꯏ ꯃꯥꯏ꯫ ꯃꯌꯥꯝ ꯑꯩꯈꯣꯏ ꯆꯥꯅꯈꯤꯒꯦ꯫ ꯄꯤꯖꯔꯣꯏꯅꯦ꯫ ꯄꯤꯖꯔꯣ, ꯃꯣꯏ ꯄꯤꯖꯔꯣ꯫ ꯕꯕꯣꯛꯅ ꯏꯜꯂꯤꯕ꯫ ꯃꯣꯏ ꯄꯤꯖꯔꯣ꯫ ꯑꯩꯈꯣꯏ ꯑꯉꯥꯡꯒꯤꯅꯤ ꯁꯤ꯫ ꯍꯩ꯫ ꯏꯀꯥꯏꯕꯗꯤ ꯃꯔꯩꯒ ꯏꯟꯊꯣꯛꯑꯒ ꯏꯀꯥꯏ꯫ ꯏꯀꯥꯏꯕ ꯍꯩꯅꯤ ꯀꯃꯥꯏꯅ ꯇꯧꯁꯤꯕ? ꯃꯥꯁꯦ ꯃꯔꯩꯒ ꯇꯤꯡꯊꯣꯛꯑꯒ ꯀꯩꯅꯣ ꯇꯧꯋꯦ꯫ ꯑꯣ꯫ ꯆꯥꯛ ꯆꯥꯕꯁꯨ ꯂꯣꯏꯔꯦ, ꯆꯥꯛ ꯍꯤꯟꯖꯥꯡꯁꯨ ꯐꯖꯅ ꯍꯥꯎꯈ꯭ꯔꯦ, ꯐꯖꯅ ꯆꯥꯔꯦ, ꯅꯣꯡꯁꯨ ꯇꯥꯕꯅꯦ, ꯌꯥꯝ ꯐꯖꯅ ꯅꯨꯡꯉꯥꯏꯔꯦ꯫ ꯑꯗꯣ ꯃꯌꯥꯝ ꯉꯁꯤꯒꯤꯗꯤ ꯁ꯭ꯋꯥꯏ ꯃꯇꯥꯡꯁꯤꯗꯪ ꯏꯗꯤꯠ ꯇꯧꯕ ꯉꯝꯖꯔꯦ꯫ ꯑꯗꯨꯗꯤ ꯅꯦꯛꯁ ꯄꯥꯔꯠꯇ ꯑꯃꯨꯛ ꯎꯅꯔꯁꯤ꯫ ꯃꯌꯥꯝ ꯁꯣꯏꯗꯅ ꯉꯥꯏꯕꯤꯔꯝꯃꯣ꯫ ꯕꯥꯏ ꯕꯥꯏ꯫